ꯑꯩ 1 weekꯀꯤ ꯃꯇꯨꯡꯗ ꯁꯣꯏꯗꯅ ꯄꯤꯖꯔꯒꯦ 1 weekꯀꯤ ꯃꯅꯨꯡꯗ ꯅꯠꯇꯕ ꯃꯇꯨꯡꯗ ꯍꯣꯏ 1 weekꯀꯤ ꯃꯇꯨꯡꯗ ꯑꯩꯒꯤ ꯁꯦꯟꯐꯝ ꯑꯃ ꯐꯪꯒꯗꯕ ꯂꯩꯕ ꯃꯗꯨ ꯍꯦꯛ ꯐꯪꯕꯒꯅꯦ ꯑꯩ ꯁꯣꯏꯗꯅ ꯄꯤꯖꯔꯒꯦ ꯆꯞ ꯆꯥꯕ ꯅꯨꯃꯤꯠ ꯑꯃ ꯍꯦꯛꯇ ꯍꯥꯏꯕꯤꯌꯨ ꯑꯩꯅꯦ ꯆꯒꯠ ꯆꯒꯠ ꯂꯥꯛꯄ ꯍꯩꯅꯗꯦ ꯑꯁꯦꯡꯕꯅꯤ ꯑꯩꯒꯤ ꯁꯦꯟꯐꯝꯗꯣ ꯍꯦꯛ ꯐꯪꯕꯒ ꯄꯤꯖꯔꯒꯦ ꯑꯗꯣ ꯑꯩꯕꯨ ꯀꯩꯅꯣꯝꯇ ꯑꯩꯈꯣꯏ ꯏꯅꯥꯎꯁꯤꯕꯨ ꯂꯣꯟ ꯊꯣꯛꯇꯕ꯭ꯔꯣ ꯀꯥꯏꯗꯩꯅꯣꯗ ꯀꯣꯔꯤꯌꯥ ꯖꯄꯥꯟ ꯊꯥꯏꯂꯦꯟ ꯍꯣꯂꯦꯟ ꯅꯥꯒꯥꯂꯦꯟ ꯃꯩꯇꯩꯂꯣꯟ ꯈꯪꯗꯕꯕꯨ ꯌꯥꯎꯄꯣꯠꯇꯦ ꯑꯩ ꯏꯅꯥꯎꯁꯦ ꯂꯣꯟꯗꯤ ꯂꯣꯏꯅ ꯈꯪꯉꯒ ꯂꯣꯟꯗꯤ ꯊꯣꯛꯇꯕ ꯁꯦꯟ ꯊꯧꯕ ꯂꯥꯛꯑꯒ ꯋꯥꯀꯣꯏ ꯌꯥꯝ ꯉꯥꯡꯅꯈ꯭ꯔꯦꯗ ꯃꯃꯥꯡꯗꯧꯅ ꯍꯟꯗꯛꯃꯨꯛꯀ ꯁꯣꯏꯔꯗꯤ ꯑꯐꯕ ꯑꯣꯏꯔꯣꯏꯀꯣ ꯑꯁꯤ ꯑꯅꯥ ꯑꯈꯥꯛ ꯑꯔꯥꯎ ꯈꯔ ꯇꯧꯔꯛꯄꯁꯨ ꯌꯥꯏ ꯌꯥꯅꯤ ꯑꯩ ꯁꯣꯏꯗꯅꯕ ꯍꯣꯠꯅꯖꯒꯦ ꯍꯣꯠꯅꯖꯕ ꯅꯠꯇꯦꯅꯦ ꯄꯤꯗꯕ ꯌꯥꯔꯣꯏꯅꯦ ꯆꯥ ꯁꯨꯝ ꯅꯣꯛꯁꯦꯅ ꯐꯥꯒꯤ ꯃꯆꯥ ꯑꯃ ꯁꯨꯝ ꯇꯧꯔꯝꯕꯅꯤ ꯀꯩꯅꯣ ꯐꯥꯒꯤꯅꯦꯅ ꯃꯇꯥꯡ ꯏꯁꯥ ꯆꯥꯗꯅ ꯑꯗꯨꯝ ꯆꯥꯕꯅꯤꯗ अंकल चा पाइबियो ꯀꯗꯥꯏꯗꯒꯤ ꯑꯪꯀꯜꯅꯣꯅꯦ ꯑꯩꯗꯤ ꯄꯥꯈꯪ ꯃꯆꯥꯅꯦ ꯆꯍꯤ 19 ꯈꯛꯇ ꯁꯨꯗ ꯉꯥꯏꯔꯤꯕ ꯃꯥꯏꯗꯕꯨ ꯀꯩꯅꯣ ꯈꯔ ꯀꯩꯗꯧꯈꯤꯕꯁꯤꯗꯅꯦ ꯄꯥꯏꯆꯠꯂꯣ ꯑꯩꯈꯣꯏ ꯃꯩꯇꯩ ꯃꯆꯥ ꯃꯁꯦ ꯉꯥꯛꯇꯅꯤ ꯐꯖꯅ ꯍꯥꯏꯅꯔꯒ ꯂꯣꯏꯔꯦ ꯅꯠꯇ꯭ꯔꯅꯦ ꯀꯩꯅꯣ ꯅꯪ ꯉꯥꯡꯉꯩꯗꯨꯕꯣ ꯅꯪꯒꯤ ꯃꯤꯡꯅ ꯀꯔꯤ ꯀꯧꯕ लेसना कोवे ꯑꯣꯟꯊꯣꯛꯅ ꯐꯖꯈ꯭ꯔꯦꯗꯀꯣ ꯁꯛꯀ ꯃꯤꯡꯒ ꯌꯥꯝ ꯄ꯭ꯂꯁ ꯑꯣꯏ ꯍꯥꯏꯕꯅꯤꯗ ꯃꯥꯁꯦ ꯑꯩꯒꯤ ꯏꯆꯥꯅꯨꯄꯤꯅꯤ ꯌꯥꯝ ꯊꯤ ꯌꯥꯔꯦ ꯑꯗꯣ ꯁꯦꯟꯗꯨꯗꯤ ꯁꯣꯏꯍꯟꯒꯅꯨ ꯑꯩ ꯁꯣꯏꯗꯅꯕ ꯍꯣꯠꯅꯖꯔꯒꯦ ꯂꯥꯎ ꯆꯥꯁꯦ ꯍintꯗꯤ ꯊꯛꯈꯤꯁꯤ ꯑꯩ ꯁꯣꯏꯗꯅ ꯌꯨꯝꯗ ꯊꯤꯟꯖꯔꯛꯑꯒꯦ ꯀꯔꯤ ꯄ꯭ꯂꯁꯅꯣ ꯃꯥꯅ ꯑꯃꯨꯛ ꯇꯧꯔꯤꯁꯤꯅ ꯑꯃꯨꯛ ꯌꯧꯖꯔꯨꯈꯤꯒꯦ ꯆꯠꯂꯨꯈꯤꯒꯦꯀꯣ ꯍꯣꯏ ꯀꯣꯏꯔꯣꯏ ꯂꯥꯎ इचा नुपाने तौरीसिना फिल्म मैंने फिल्म तौले अइना तौरीसिगा होरे अहिंग हिगा इने बर खंगपोतुदा ngài không khơi buông tôi ngài khổ qua sẽ một tôi chỉnh thuốc mình để siêu qua sẽ một tôi bay rồi lọc sẽ không gì cả qua gì nghe ai mà khá được bay là kia cô nâng mà thắc tới siêu ngô siêu ngô buông siêu ngô ít siêu ngô thế đó ơi siêu ngô ơi cái đi luôn này tôi rồi sao cái này buông nâng tôi rồi sao 35번들에디 라와이는 다이렉트 다릅니다. ngasi chakadabaga laibal jiu ngasi idi leiroibo ai thaba aruba ma chatli hoi hoi
ꯂꯩꯁꯅꯥ ꯅꯣꯏꯅ ꯂꯩꯗꯣꯏꯁꯤꯕꯨ ꯔꯨꯝ ꯑꯝꯇ ꯍꯥꯡꯗꯦꯅꯦ ꯑꯇꯣꯞꯄ ꯑꯃ ꯊꯤꯔꯨꯔꯁꯤꯔꯥ ꯑꯗꯣ ꯀꯝꯗꯧꯁꯤꯒꯦ ꯏꯕꯦ ꯑꯃ ꯂꯩꯅꯕ꯭ꯔꯥ ꯃꯥꯅꯦ ꯏꯕꯨꯡꯉꯣ ꯑꯩꯗꯤ ꯆꯠꯇꯣꯔꯕꯅꯤ ꯑꯩꯅ ꯂꯩꯔꯝꯕ ꯔꯨꯝꯗꯣ ꯑꯗꯨꯗ ꯃꯣꯏ ꯂꯩꯍꯟꯕꯤꯔꯣ ꯁꯣ ꯁꯤꯗ ꯂꯩꯔꯦ ꯌꯥꯝ ꯅꯨꯡꯉꯥꯏꯖꯔꯦ ꯉꯁꯤꯒꯤ ꯁꯦꯜꯗꯣ ꯑꯩꯈꯣꯏ ꯄꯤꯖꯔꯒꯦ ꯇꯥꯃꯣ ꯌꯥꯅꯤꯗ ꯁꯦꯜꯒꯤꯗꯤ ꯑꯩ ꯑꯗꯨꯝ ꯄꯤꯔꯒꯦ ꯅꯨꯡꯉꯥꯏꯅ ꯆꯪꯉꯒ ꯄꯣꯊꯥꯔꯨꯔꯣ ꯃꯣꯍꯟꯕꯤꯗꯣꯔꯕ ꯍꯟꯈꯤꯔꯣꯏꯗ ꯏꯕꯨꯡꯉꯣ ꯅꯣꯏ ꯁ꯭ꯋꯥꯏꯁꯦ ꯍꯩꯅꯝ ꯂꯩꯅꯝ ꯌꯥꯝ ꯆꯦꯜꯂꯤꯅꯦ ꯇꯥꯃꯣ ꯆꯦꯟꯕꯅꯦ ꯇꯥꯃꯣ ꯁꯝꯄꯨ 10ꯒꯤꯗ ꯄꯤꯌꯣ ꯏꯕꯦꯝꯃ ꯑꯃꯨꯛꯇ ꯉꯥꯏꯈꯣꯅꯦ ꯀꯩ ꯑꯣꯏꯔꯕꯅꯣ ꯑꯪꯀꯜ ꯏꯕꯦꯝꯃꯅ ꯀꯔꯝ ꯀꯥꯟꯗ ꯔꯨꯝ ꯊꯥꯗꯣꯛꯄꯤꯒꯗꯧꯔꯤꯕ ꯑꯌꯨꯛ ꯆꯠꯇꯣꯏꯅꯦ ꯑꯪꯀꯜ ꯑꯌꯨꯛꯅꯦꯕ ꯑꯁ ꯌꯥꯝ ꯀꯨꯏꯅ ꯃꯇꯝ ꯂꯧꯏꯗ ꯃꯤꯡꯅ ꯀꯔꯤ ꯀꯧꯒꯦ ꯑꯩꯒꯁꯨ ꯈꯪꯅꯁꯤ ꯀꯩꯅꯣ ꯑꯪꯀꯜ ꯑꯩ ꯆꯪꯈꯤꯒꯦ ꯏꯄꯨꯔꯣꯏꯕꯅ ꯉꯥꯏꯗꯨꯅ ꯂꯩꯔꯝꯃꯅꯤ ꯀꯩꯅꯣꯅꯦ ꯍꯥꯏꯁꯤꯕꯣ ꯏꯄꯨꯔꯣꯏꯕ ꯀꯥꯏꯅ ꯗꯥꯁꯧꯕ ꯍꯥꯎ ꯄꯥꯈꯪꯒꯤ ꯅꯥꯛꯇꯅꯦ ꯂꯩꯁꯥꯕꯤ ꯑꯃꯅ ꯇꯣꯏ ꯇꯣꯏ ꯂꯥꯛꯄꯁꯦ ꯑꯪꯀꯝꯅꯤꯀꯣ ꯑꯪꯀꯜꯅꯤ ꯗꯥꯁꯧꯕ ꯑꯪꯀꯗꯣ ꯐꯨꯜ ꯀꯣꯛ ꯇꯥꯟꯅꯍꯜꯂꯣꯗꯅ ꯐꯣꯟ ꯍꯥꯏꯕꯨ ꯄꯩꯁꯥ ꯄꯥꯏꯕꯒ ꯄꯥꯏꯗꯕꯒ ꯇꯤꯟꯁꯟꯅꯕꯗ ꯖꯤꯔꯣ ꯇꯥꯏ ꯑꯗꯨ ꯐꯣꯜꯅꯤ ꯖꯤꯔꯣꯗꯨꯅ ꯍꯤꯔꯣ ꯑꯃꯁꯨ ꯂꯩꯕꯅꯤꯀꯣ ꯗꯥꯁꯧꯕ ꯃꯅꯥ ꯃꯁꯤꯡꯒꯤ ꯗꯥꯛꯇꯔꯁꯤ ꯂꯥꯛꯑꯦ ꯍꯥ ꯖꯤꯔꯣꯗ ꯍꯤꯔꯣ ꯑꯣꯔꯣꯂꯣꯔꯣ ꯑꯩꯅꯦ ꯆꯠꯂꯦ ꯑꯩ ꯆꯠꯂꯦꯀꯣ ꯋꯥꯔꯤꯗꯣ ꯐꯣꯟ ꯇꯥꯟꯅꯍꯜꯂꯝꯃꯨ ꯑꯩ ꯆꯠꯂꯦꯀꯣ ꯀꯣꯟꯇꯨꯝ ꯅꯪ ꯆꯠꯈꯤꯕꯗ ꯏꯁꯤꯡꯗꯣ ꯈꯔ ꯀꯥꯞꯄꯝꯃꯣꯍꯦ ꯍꯣꯏ ꯀꯥꯞꯄꯝꯒꯦ ꯗꯥꯁꯧꯕ ꯇꯨ ꯂꯥꯛꯑꯦ ꯇꯨ ꯐꯣꯟ ꯇꯥꯟꯅꯍꯜꯂꯝꯃꯨꯀꯣ ꯑꯩ ꯆꯠꯂꯦꯀꯣ ꯗꯥꯁꯧ ꯇꯤꯔꯤ ꯊꯥꯛ ꯄꯨꯔꯛꯄꯅꯦ ꯌꯨꯝꯗꯁꯨ ꯆꯪꯉꯨꯔꯦ ꯕꯥꯖꯤ ꯂꯩꯍꯧꯗ꯭ꯔꯣ ꯂꯩꯍꯧꯋꯤ ꯕꯥꯖꯤꯗ ꯑꯗꯨꯝ ꯄꯤꯔꯝꯃꯁꯨ ꯌꯥꯗꯨꯕꯨ ꯑꯩ ꯂꯥꯛꯄꯁꯤ ꯌꯥꯝ ꯀꯥꯏꯔꯕꯣ ꯑꯗꯨ ꯋꯥꯝꯇꯦꯗ ꯕꯥꯖꯤꯅ ꯅꯪꯉꯣꯟꯗ ꯁꯤꯟꯅꯔꯝꯃꯨ ꯃꯥ ꯒ꯭ꯌꯥꯟ ꯇꯥꯗꯦ ꯍꯥꯏꯕꯗꯨꯒꯤ ꯂꯥꯛꯄꯤꯕ ꯋꯥꯅꯤ ꯑꯩꯈꯣꯏ ꯕꯥꯖꯤꯅ ꯉꯥꯏꯈꯣ ꯅꯣꯏ ꯕꯥꯖꯤꯅ ꯑꯩ ꯎꯔꯒ ꯃꯨꯟꯅ ꯃꯨꯟꯅ ꯌꯦꯡꯉꯤꯁꯦ ꯀꯩ ꯑꯣꯏꯖꯥꯠꯅꯣ ꯑꯩꯈꯣꯏ ꯕꯥꯖꯤ ꯂꯩꯅꯥ ꯑꯃ ꯂꯩꯌꯦ ꯀꯩ ꯂꯩꯅꯥꯅꯣ ꯍꯥꯏꯁꯤꯕꯣ ꯃꯥꯗꯤ ꯂꯩꯁꯥꯕꯤ ꯃꯁꯛ ꯐꯖꯕ ꯎꯕꯁꯦ ꯆꯐꯨ ꯌꯥꯟꯗꯧ ꯃꯃꯤꯠꯇ ꯂꯣꯏ ꯎꯔꯝꯃꯦ ꯑꯣ ꯑꯩꯈꯣꯏꯗꯤ ꯊꯤꯕꯅꯤꯅ ꯆꯐꯨ ꯌꯥꯜ ꯑꯣꯏꯅꯗꯤ ꯎꯔꯝꯃꯔꯣꯏ ꯅꯪꯗꯤ ꯊꯤꯕꯅꯤꯅ ꯕꯨꯖꯥꯔꯤ ꯑꯣꯏꯅ ꯎꯔꯝꯕꯁꯨ ꯌꯥꯏ ꯐꯤꯂꯝ ꯑꯝꯇ ꯅꯝꯒꯦ ꯇꯧꯕꯁꯤꯗꯕ ꯇꯨꯔꯦꯟꯁꯤꯅ ꯉꯔꯥꯡꯈꯛ ꯅꯣꯡ ꯇꯥꯒꯤꯗ ꯉꯥꯏꯔꯤ ꯍꯥꯏꯒꯠꯄꯅ ꯍꯦꯛꯇ ꯋꯥꯡꯂꯝꯃꯤ ꯀꯗꯥꯏꯗ ꯑꯃꯨꯛ ꯐꯨꯟꯕ ꯌꯥꯎꯔꯖꯥꯠꯅꯣ ꯈꯪꯗꯦꯅꯦ ꯃꯦꯝꯊꯣꯏ ꯑꯩꯗꯤ ꯅꯪꯁꯤ ꯂꯣꯡ ꯁꯣꯔꯠꯇ ꯑꯩꯒꯤ ꯍꯦꯔꯣꯏꯟ ꯑꯃ ꯐꯪꯉꯦꯅ ꯍꯔꯥꯎ ꯂꯩꯔꯤ ꯑꯗꯨꯒ ꯖꯨꯝ ꯏꯟꯗ ꯀ꯭ꯂꯣꯖ ꯇꯧꯁꯜꯂꯨ ꯀꯥꯟꯗꯗꯤ ꯅꯪ ꯑꯣꯏ ꯂꯩꯔꯝꯕ ꯀꯥꯟꯗ ꯅꯪꯗꯤ ꯈꯣꯡꯗ꯭ꯔꯨꯝꯗꯨꯒ ꯀꯩꯗꯧꯔꯝꯃꯤꯕ ꯇꯥꯇꯣꯝꯄꯣꯛꯀꯤ ꯃꯃꯥ ꯅꯥꯏ ꯍꯥꯏꯕꯗꯨꯗ ꯍꯪꯉꯨꯁꯤꯔꯥꯅ ꯃꯤꯃꯤꯗꯣ ꯉꯥꯏꯔꯝꯕꯅꯦ ꯍꯧꯖꯤꯛꯐꯥꯎ ꯊꯣꯛꯂꯛꯇꯦ ꯑꯗꯨꯗꯤ ꯂꯣꯀꯦꯁꯟꯁꯨ ꯆꯥꯟꯅꯔꯦ ꯑꯩꯒꯤ R15ꯁꯤꯗ ꯍꯥꯏꯊꯈ꯭ꯔꯁꯤ ꯂꯥꯛꯑꯣꯗꯅ ꯂꯥꯛꯑꯣꯅꯦ ꯌꯥꯔꯦ ꯇꯥꯅꯨꯕꯣ ꯇꯥꯇꯣꯝꯄꯣꯛꯀꯤ ꯃꯃꯥꯗꯅꯦ ꯑꯩꯁꯦ ꯅꯪꯒꯤ ꯅꯁꯟꯅꯦ ꯍꯥꯏꯈ꯭ꯔꯕꯅꯦ ꯍꯣꯔꯦꯟ ꯀꯥꯔꯟ ꯇꯨꯔꯟ ꯑꯃꯨꯛ ꯇꯧꯔꯛꯀꯅꯤꯀꯣ ꯑꯣ ꯅꯪꯁꯦ ꯑꯩꯒꯤ ꯏꯆꯟ ꯅꯨꯄꯤꯅꯦ ꯍꯥꯏꯈ꯭ꯔꯕ ꯑꯩꯁꯦ ꯑꯥꯔꯠꯀꯤ ꯃꯤꯅꯤꯗ ꯑꯩ ꯍꯣꯔꯦꯟ ꯑꯦꯛꯇꯤꯡ ꯐꯖ ꯇꯧꯊꯔꯛꯀꯦ ꯇꯥꯅꯨꯕꯣ ꯍꯦꯟꯗꯣꯛꯈꯤꯗꯣꯔꯦ
ꯀꯥꯎꯏꯅꯦ ꯁ꯭ꯇꯣꯔ ꯃꯐꯝ ꯌꯦꯡꯉꯤꯉꯩꯗ ꯆꯪꯉꯝꯃꯣ ꯆꯪꯉꯝꯃꯣ ꯁꯤꯗꯤ ꯈꯤꯇꯪ ꯏꯟꯖꯜꯍꯧꯕꯅ ꯐꯒꯗꯕ ꯃꯥꯜꯂꯦ ꯂꯩꯇ ꯂꯩꯖꯕꯁꯦ ꯍꯣꯔꯦꯟ ꯑꯃꯨꯛ ꯁꯠꯈ꯭ꯔꯗꯤ ꯃꯊꯥ ꯁꯥꯅꯤꯁꯦ ꯊꯧꯕ ꯀꯧꯋꯦ ꯃꯃꯥꯡꯒꯤ ꯊꯧꯗꯣꯛꯇꯨꯗ ꯑꯩꯈꯣꯏ ꯑꯅꯤ ꯄꯨꯟꯅ ꯂꯩꯈꯤꯗꯕꯅꯤ ꯃꯗꯨꯒꯤ ꯅꯨꯃꯤꯠꯇꯨꯗꯗꯤ ꯑꯩꯅ ꯄꯨꯕꯗ ꯊꯧꯕ ꯀꯧꯕ ꯇꯝꯕ ꯑꯃꯠꯇ ꯌꯥꯎꯗꯦꯅ ꯑꯗꯨꯕꯨ ꯑꯩ ꯌꯦꯡꯒꯦ ꯌꯥꯎꯕꯨꯗꯤ ꯅꯪꯒ ꯋꯥꯔꯤ ꯁꯥꯗꯅ ꯂꯩꯔꯤꯉꯩꯗ ꯍꯤꯡꯒꯠꯂꯒ ꯆꯠꯈ꯭ꯔꯕ ꯖꯥꯠꯂꯥ ꯑꯦ मादी खुल्लमदे हिंगदना लैरेदना लैरे हे चच्ची नुपी मचा Thauba, ai lae. Ta Thauba, ai lae. Asilai, ai ba mukta ta Thauba na uhan biu ba. नुपी मचा अमुक्त तपथको मधुगी मतम सुलाखिनी तंबा यस सर नंगना नुपा सिगी मनाक्ता चंगगा आई खोई लाई हाइबदो अमुक्त खंगलो ओके राइटफुल असी लाई थौबा अखोई नंबु नबलाइनी नंग तू नेमे कई नु माना मुतो खोले इसिना हुन म कया नेमे माने माने आई एमे ने थौबु नतिनी तातो मैं कई हाइरागे अस थौबु न तमालिदा कई नो तोता मरोने ने एमे गसु याउरे आई जे प्रेशर कुकर की एमे ने जी माना खंग्र माले तंबा महा थौने महाक न मफम मसिदा मिरोड ओइना लेबना मियाम न महाक पु खंगदना बहोनबदा नंगोंदा तोतात हाइरकपनी